ꯍꯩꯔꯥꯡ ꯂꯩꯔꯥꯡ ꯆꯦꯅꯦꯜꯅ ꯃꯌꯥꯝꯒꯤꯗꯃꯛꯇ ꯄꯨꯖꯔꯛꯂꯤ ꯄꯣꯠꯁꯪꯕꯝ ꯂꯝꯉꯥꯟꯕꯤꯒꯤ ꯈꯨꯏꯗ ꯐꯨꯡꯒꯥ ꯋꯥꯔꯤ, ꯆꯥꯎꯇꯣꯟꯒꯤ ꯃꯣꯟꯗ꯭ꯔꯪ꯫ ꯆꯥꯎꯇꯣꯟ ꯀꯧꯕ ꯊꯕꯛ ꯁꯨꯗꯅ ꯅꯨꯡꯉꯥꯏꯅꯤꯡꯕ ꯅꯨꯄꯥ ꯑꯃ ꯂꯩꯔꯝꯃꯤ꯫ ꯆꯥꯎꯇꯣꯟꯒꯤ ꯍꯤꯡꯈꯣꯜ ꯃꯇꯣꯟꯗ ꯄꯨꯈ꯭ꯔꯤ ꯑꯃ ꯂꯩꯔꯝꯃꯤ꯫ ꯆꯥꯎꯇꯣꯟꯗꯤ ꯄꯨꯈ꯭ꯔꯤ ꯃꯄꯥꯜ ꯑꯁꯤꯗ ꯐꯝꯂꯒ ꯅꯣꯡꯉꯥꯟꯕꯗꯒꯤ ꯅꯨꯃꯤꯠ ꯇꯥꯕ ꯐꯥꯎꯕ ꯃꯣꯟꯗ꯭ꯔꯪ ꯁꯥꯟꯅꯗꯨꯅ ꯂꯩꯔꯝꯃꯤ꯫ ꯃꯤꯅ ꯉꯥꯡꯂꯦ ꯇꯥꯗꯦ, ꯀꯧꯔꯦ ꯃꯥꯅ ꯊꯣꯛꯄ ꯃꯣꯟꯗ꯭ꯔꯪ ꯑꯃ ꯁꯥꯟꯅꯔꯒ ꯅꯤꯡꯉꯥꯏꯗꯅ ꯐꯝꯗꯨꯅ ꯅꯣꯡꯉꯥꯟꯕꯗꯒꯤ ꯑꯗꯨꯃꯛ ꯂꯩꯔꯝꯃꯤ꯫ ꯃꯥꯒꯤ ꯑꯁꯤꯒꯨꯝꯕ ꯃꯇꯧ ꯑꯁꯤꯗ ꯃꯍꯥꯛꯀꯤ ꯅꯨꯄꯤ ꯉꯥꯟꯕꯤꯗꯤ ꯃꯊ꯭ꯋꯥꯏ ꯄ꯭ꯔꯣꯛ ꯄ꯭ꯔꯣꯛ ꯆꯥꯛꯄꯤ ꯍꯥꯏꯕꯗꯨ ꯑꯣꯏꯔꯝꯃꯤ꯫ ꯃꯔꯝ ꯑꯁꯤꯅ ꯉꯥꯟꯕꯤ ꯅꯣꯡꯉꯥꯟꯕꯗꯒꯤ ꯅꯨꯃꯤꯠ ꯇꯥꯕ ꯐꯥꯎꯕ ꯏꯁꯧ ꯂꯥꯡꯗꯨꯅ ꯂꯩꯔꯝꯃꯤ꯫ ꯃꯥꯒꯤ ꯅꯨꯄꯤꯅ ꯏꯁꯧꯗ ꯂꯥꯡꯕ ꯑꯁꯤꯗ ꯆꯥꯎꯇꯣꯟꯅ ꯑꯁꯨꯝꯅ ꯍꯦꯛ ꯍꯦꯛ ꯊꯦꯝꯂꯝꯃꯤ, "ꯑꯩꯒꯤ ꯅꯨꯄꯤ ꯉꯥꯟꯕꯤ, ꯅꯍꯥꯛ ꯅꯁꯥꯒꯤ ꯅꯊꯧ ꯑꯗꯨ ꯏꯁꯧ ꯂꯥꯡꯗ꯭ꯔꯕꯁꯨ ꯅꯤꯡꯊꯤꯅ ꯇꯧꯕ ꯌꯥꯕꯅꯤ꯫ ꯏꯁꯧ ꯂꯥꯡꯕꯕꯨꯗꯤ ꯊꯕꯛꯅ ꯍꯦꯟꯅ ꯑꯆꯨꯝꯕ ꯎꯠꯄꯅ ꯐꯕꯅꯤ꯫" ꯆꯥꯎꯇꯣꯟꯒꯤ ꯑꯁꯤꯒꯨꯝꯕ ꯋꯥꯍꯩꯁꯤ ꯇꯥꯔꯒ ꯍꯦꯟꯅ ꯃꯥꯒꯤ ꯅꯨꯄꯤ ꯑꯗꯨ ꯇꯤꯡ ꯁꯣꯛꯅ ꯁꯥꯎꯕꯤ ꯍꯥꯏꯕꯗꯨ ꯑꯣꯏꯔꯝꯃꯤ꯫ ꯑꯗꯨꯅ ꯃꯍꯥꯛꯅ ꯑꯃꯨꯛ ꯑꯁꯨꯝꯅ ꯁꯥꯎꯅ ꯈꯨꯝꯂꯛꯏ, "ꯑꯣꯟꯊꯣꯛꯅꯁꯨ ꯒ꯭ꯌꯥꯟ ꯇꯥꯅ ꯈꯨꯝꯕꯤꯔꯛꯈ꯭ꯔꯦꯗ꯫ ꯏꯁꯧ ꯂꯥꯡꯂꯤꯕꯅꯤ ꯍꯥꯏꯔꯤꯕ ꯑꯩꯒꯤ ꯏꯇꯦꯡꯕꯨ ꯄꯥꯡꯕꯤꯅꯕ ꯀꯅꯥ ꯂꯩꯕꯒꯦ? ꯒ꯭ꯌꯥꯟ ꯇꯥꯕ ꯁꯣꯝꯗꯤ ꯄꯨꯈ꯭ꯔꯤ ꯃꯄꯥꯜ ꯑꯗꯨꯗ ꯐꯝꯂꯒ ꯃꯣꯟꯗ꯭ꯔꯪ ꯇꯧꯕꯤꯔꯨꯔꯣ, ꯑꯩ ꯆꯥꯛ ꯂꯣꯏꯔꯒ ꯀꯧꯖꯔꯛꯂꯒꯦ꯫" ꯃꯥꯒꯤ ꯅꯨꯄꯤꯒꯤ ꯋꯥꯍꯩ ꯑꯁꯤꯗ ꯆꯥꯎꯇꯣꯟꯅ ꯅꯣꯛꯐꯦꯠ ꯇꯧꯅ ꯈꯨꯝꯃꯤ, "ꯑꯩꯅ ꯄꯨꯈ꯭ꯔꯤ ꯃꯄꯥꯜꯗ ꯅꯨꯡꯇꯤꯒꯤ ꯐꯝꯂꯤꯕꯁꯤ ꯑꯔꯦꯝꯕꯗ ꯃꯣꯟꯗ꯭ꯔꯪ ꯁꯥꯟꯅꯕ ꯅꯠꯇꯦꯅꯦ꯫ ꯅꯨꯄꯤ, ꯅꯪꯕꯨ ꯂꯩꯅꯨꯡꯗ ꯂꯝ ꯑꯃ ꯂꯩ, ꯂꯝ ꯑꯗꯨꯗꯒꯤ ꯃꯇꯧ ꯀꯔꯝꯅ ꯁꯅꯥ ꯂꯨꯄꯥ ꯂꯧꯔꯨꯁꯤꯒꯦ ꯍꯥꯏꯅ ꯈꯜꯂꯤꯕꯅꯤꯅꯦ꯫" ꯃꯗꯨꯗ ꯃꯥꯒꯤ ꯅꯨꯄꯤ ꯉꯥꯟꯕꯤꯅ ꯌꯥꯝꯅ ꯅꯣꯛꯀ꯭ꯔꯦꯝ ꯍꯥꯏꯒ꯭ꯔꯦꯝꯅꯅ ꯈꯨꯝꯂꯛꯏ, "ꯍꯣꯏ, ꯍꯣꯏ, ꯆꯠꯂꯣ, ꯂꯧꯕꯤꯔꯨꯔꯣ ꯃꯣꯟꯗ꯭ꯔꯪꯒꯤ ꯁꯅꯥꯗꯨ, ꯃꯣꯟꯗ꯭ꯔꯪꯗ ꯑꯗꯨꯝ ꯁꯤꯖꯤꯟꯅꯕꯤꯔꯨꯔꯣ꯫" ꯑꯁꯤ ꯍꯥꯏꯔꯝꯂꯒ ꯉꯥꯟꯕꯤ ꯆꯥꯎꯇꯣꯟꯗꯒꯤ ꯅꯥꯊꯩꯔꯒ ꯃꯥꯒꯤ ꯇꯧꯐꯝ ꯊꯣꯛꯄ ꯊꯕꯛ ꯊꯧꯔꯝ ꯇꯧꯈ꯭ꯔꯦ꯫ ꯆꯥꯎꯇꯣꯟꯁꯨ ꯃꯍꯥꯛꯀꯤ ꯅꯨꯄꯤꯅ ꯂꯩꯊꯣꯛꯈ꯭ꯔꯕꯗ ꯄꯨꯈ꯭ꯔꯤ ꯃꯄꯥꯜ ꯑꯗꯨꯗ ꯐꯝꯂꯒ ꯃꯣꯟꯗ꯭ꯔꯪ ꯁꯥꯟꯅꯕ ꯍꯧꯈ꯭ꯔꯦ꯫ ꯑꯁꯨꯝꯅ ꯉꯥꯟꯕꯤꯒ ꯆꯥꯎꯇꯣꯟꯒ ꯈꯔ ꯈꯔ ꯈꯠꯅ ꯆꯩꯅ ꯅꯣꯡꯃ ꯅꯣꯡꯃꯒꯤ ꯑꯁꯨꯝ ꯍꯧꯖꯤꯟꯈ꯭ꯔꯦ꯫ ꯅꯤꯡꯊꯝꯊꯥꯒꯤ ꯑꯌꯨꯛ ꯑꯉꯟꯕꯗ ꯉꯥꯟꯕꯤꯅ ꯌꯥꯍꯧꯔꯛꯄ ꯃꯇꯝꯗ ꯆꯥꯎꯇꯣꯟ ꯌꯨꯝ ꯃꯅꯨꯡꯗ ꯂꯩꯔꯝꯗ꯭ꯔꯦ꯫ ꯃꯍꯥꯛ ꯏꯃꯨꯡꯒꯤ ꯋꯥꯏꯁꯤꯠ ꯂꯝꯁꯦꯡ ꯂꯣꯏꯔꯒ ꯕꯥꯜꯇꯤꯟ ꯑꯃ ꯄꯥꯏꯗꯨꯅ ꯏꯁꯤꯡ ꯁꯣꯛꯅꯕꯒꯤꯗꯃꯛ ꯄꯨꯈ꯭ꯔꯤ ꯑꯗꯨꯗ ꯂꯥꯛꯄ ꯃꯇꯝ ꯑꯗꯨꯗ ꯃꯥꯒꯤ ꯅꯨꯄꯥꯅ ꯄꯨꯈ꯭ꯔꯤ ꯃꯄꯥꯜ ꯑꯗꯨꯗ ꯐꯤ ꯑꯊꯥꯕ ꯑꯃ ꯏꯜꯂꯗꯨꯅ ꯃꯣꯟꯗ꯭ꯔꯪ ꯁꯥꯟꯅꯗꯨꯅ ꯂꯩꯔꯝꯂꯤꯕ ꯃꯇꯧ ꯑꯗꯨ ꯎꯕꯗ ꯃꯍꯥꯛ ꯁꯥꯎꯅꯤꯡꯕꯅ ꯃꯁꯥ ꯑꯗꯨ ꯊꯛ ꯊꯛ ꯅꯤꯛꯂꯝꯃꯤ꯫ ꯑꯗꯨꯒ ꯃꯈꯨꯠꯇ ꯄꯥꯏꯔꯤꯕ ꯕꯥꯜꯇꯤꯟ ꯑꯗꯨ ꯂꯩꯃꯥꯏꯗ ꯊꯝꯗꯨꯅ ꯌꯥꯝꯅ ꯊꯨꯅ ꯆꯪꯁꯤꯜꯂꯛꯇꯨꯅ ꯃꯥꯒꯤ ꯅꯨꯄꯥꯕꯨ ꯄꯨꯈ꯭ꯔꯤ ꯑꯗꯨꯗ ꯏꯟꯊꯔꯝꯃꯤ꯫ ꯆꯥꯎꯇꯣꯟ ꯄꯨꯈ꯭ꯔꯤ ꯑꯗꯨꯗ ꯇꯥꯁꯤꯟꯕꯗꯒꯤ ꯃꯁꯥ ꯄꯨꯝꯕ ꯂꯣꯏꯅ ꯆꯣꯠꯂꯦ꯫ ꯑꯗꯨꯒ ꯌꯥꯝꯅ ꯊꯨꯅ ꯀꯥꯈꯠꯂꯛꯇꯨꯅ ꯃꯥꯒꯤ ꯅꯨꯄꯤꯕꯨ ꯉꯥꯡꯂꯝꯃꯤ꯫ ꯅꯨꯃꯤꯠ ꯑꯁꯤꯗꯤ ꯃꯇꯩ ꯃꯅꯥꯎ ꯌꯥꯝꯅ ꯊꯤꯅ ꯈꯠꯅꯔꯝꯃꯤ꯫ ꯅꯨꯃꯤꯠ ꯑꯁꯤꯒꯤ ꯑꯍꯤꯡꯗ ꯆꯥꯎꯇꯣꯟ ꯇꯨꯝꯊꯕ ꯌꯥꯝꯃꯜꯂꯛꯇꯕꯗꯒꯤ ꯍꯧꯒꯠꯇꯨꯅ ꯌꯣꯝꯄꯥꯛ ꯑꯃ ꯄꯥꯏꯔꯒ ꯃꯄꯥꯟꯗ ꯊꯣꯔꯛꯂꯝꯃꯤ꯫ ꯃꯗꯨꯗꯒꯤ ꯌꯨꯝꯒꯤ ꯌꯦꯅꯈꯥꯗ ꯆꯪꯂꯛꯇꯨꯅ ꯂꯩꯕꯥꯛ ꯇꯧꯊꯣꯛꯄ ꯍꯧꯔꯛꯂꯤ꯫ ꯂꯩꯕꯥꯛ ꯑꯗꯨ ꯂꯦꯞꯄ ꯂꯩꯇꯅ ꯇꯧꯊꯣꯛꯄꯗꯒꯤꯗꯤ ꯃꯁꯥ ꯑꯗꯨ ꯂꯩꯅꯨꯡꯗ ꯑꯁꯨꯝ ꯑꯁꯨꯝ ꯆꯪꯁꯤꯟꯈ꯭ꯔꯦ꯫ ꯂꯩꯅꯨꯡ ꯃꯈꯥ ꯌꯧꯗꯨꯅ ꯂꯝꯕꯤ ꯑꯅꯤꯈꯛ ꯊꯦꯡꯅꯔꯝꯃꯤ꯫ ꯂꯩꯔꯝꯂꯤꯕ ꯂꯝꯕꯤ ꯑꯅꯤꯗꯨꯒꯤ ꯂꯝꯕꯤ ꯑꯃ ꯈꯜꯂꯗꯨꯅ ꯌꯣꯝꯄꯥꯛ ꯑꯗꯨ ꯍꯨꯟꯗꯣꯛꯂꯝꯂꯒ ꯃꯥꯔ ꯃꯥꯔꯒ ꯆꯠꯄ ꯍꯧꯔꯛꯂꯤ꯫ ꯈꯔ ꯑꯁꯨꯝ ꯆꯠꯂꯕꯒꯤ ꯇꯨꯡꯗ ꯈꯪꯉꯥꯟ ꯉꯥꯟꯊꯣꯔꯛꯂꯝꯃꯤ꯫ ꯃꯐꯝ ꯑꯁꯤ ꯑꯁꯨꯛꯀꯤ ꯃꯇꯤꯛ ꯆꯥꯎꯔꯝꯃꯤ, ꯑꯗꯨꯕꯨ ꯃꯐꯝ ꯑꯁꯤꯗ ꯀꯔꯤꯒꯨꯝꯕ ꯑꯃꯠꯇ ꯂꯩꯕꯗꯤ ꯎꯔꯝꯗꯦ꯫ ꯃꯍꯥꯛ ꯑꯍꯥꯡꯕ ꯑꯗꯨꯕꯨ ꯀꯣꯏꯌꯦꯡ ꯌꯦꯡꯗꯨꯅ ꯆꯠꯂꯤ꯫ ꯑꯁꯨꯝ ꯈꯔ ꯆꯠꯂꯕꯒꯤ ꯇꯨꯡꯗ ꯅꯨꯡꯒꯤ ꯌꯨꯝꯖꯥꯎ ꯑꯃ ꯊꯦꯡꯅꯔꯤ꯫ ꯃꯍꯥꯛꯅ ꯅꯨꯡꯒꯤ ꯌꯨꯝꯖꯥꯎ ꯑꯗꯨ ꯎꯕꯗ ꯑꯁꯨꯝꯅ ꯈꯜꯂꯤ, "ꯌꯨꯝꯁꯤꯒꯤ ꯃꯅꯨꯡꯗ ꯁꯅꯥ ꯂꯨꯄꯥ ꯃꯌꯥꯝ ꯑꯃ ꯂꯩꯔꯝꯒꯅꯤ"꯫ ꯑꯗꯨꯅ ꯀꯔꯤꯁꯨ ꯈꯟꯊꯔꯨꯕ ꯇꯧꯗꯅ ꯌꯥꯝ ꯍꯔꯥꯎꯅ ꯊꯣꯡ ꯑꯗꯨ ꯍꯥꯡꯗꯣꯛꯇꯨꯅ ꯌꯨꯝ ꯑꯗꯨꯒꯤ ꯃꯅꯨꯡꯗ ꯆꯪꯂꯛꯂꯤ꯫ ꯃꯅꯨꯡ ꯑꯗꯨ ꯑꯁꯨꯛꯀꯤ ꯃꯇꯤꯛ ꯐꯖꯔꯝꯃꯤ꯫ ꯈꯔ ꯆꯪꯁꯤꯜꯂꯕꯒꯤ ꯇꯨꯡꯗ ꯀꯥ ꯑꯃ ꯊꯦꯡꯅꯗꯨꯅ ꯃꯗꯨꯗ ꯃꯍꯥꯛ ꯆꯪꯁꯤꯜꯂꯛꯂꯤ꯫ ꯀꯥ ꯃꯅꯨꯡ ꯑꯁꯤꯗ ꯃꯁꯛ ꯃꯇꯧ ꯌꯥꯝꯅ ꯐꯖꯕꯤ, ꯃꯁꯝꯅ ꯈꯨꯃꯤꯠ ꯌꯧꯅ ꯁꯥꯡꯕꯤ ꯅꯨꯄꯤ ꯑꯃ ꯂꯩꯔꯝꯃꯤ꯫ ꯅꯨꯄꯤ ꯑꯁꯤꯅ ꯃꯍꯥꯛꯄꯨ ꯍꯦꯛ ꯎꯕꯒ ꯃꯣꯃꯣꯟ ꯅꯣꯛꯇꯨꯅ ꯌꯦꯡꯂꯛꯂꯝꯃꯤ, ꯑꯗꯨꯒ ꯑꯁꯨꯝꯅ ꯍꯥꯏꯔꯛꯏ, "ꯅꯍꯥꯛ ꯃꯐꯝ ꯑꯁꯤꯗ ꯀꯩꯗꯧꯕ ꯂꯥꯛꯄꯅꯣ?" ꯋꯥꯐꯝ ꯑꯁꯤꯗ ꯆꯥꯎꯇꯣꯟ ꯀꯔꯤꯒꯨꯝꯕ ꯑꯃꯠꯇ ꯉꯥꯡꯗꯅ ꯇꯨꯃꯤꯟꯅ ꯅꯣꯟꯊꯗꯨꯅ ꯂꯩꯔꯝꯃꯤ꯫ ꯃꯇꯧ ꯑꯁꯤꯗ ꯅꯨꯄꯤ ꯑꯗꯨꯅ ꯃꯈꯥ ꯇꯥꯅ ꯑꯃꯨꯛ ꯍꯪꯂꯛꯂꯝꯃꯤ, "ꯐꯔꯦ, ꯅꯍꯥꯛ ꯃꯐꯝ ꯑꯁꯤꯗ ꯂꯥꯛꯂꯕꯅꯤꯅ ꯑꯩꯒꯤ ꯃꯇꯦꯡ ꯇꯧꯔꯝꯗꯅ ꯍꯟꯈꯤꯕꯗꯤ ꯌꯥꯔꯣꯏ꯫" ꯃꯗꯨꯗ ꯆꯥꯎꯇꯣꯟꯅ ꯍꯥꯏꯔꯛꯏ, "ꯀꯔꯤ ꯀꯔꯝꯕ ꯃꯇꯦꯡꯅꯣ ꯑꯩꯅ ꯄꯥꯡꯒꯗꯧꯔꯤꯕꯁꯤ?" ꯃꯗꯨꯗ ꯅꯨꯄꯤ ꯑꯗꯨꯅ ꯈꯨꯝꯂꯛꯏ, "ꯃꯐꯝ ꯑꯁꯤꯗꯒꯤ ꯁꯤꯡ ꯈꯔ ꯊꯤꯔꯛꯎ꯫" ꯑꯁꯤ ꯍꯥꯏꯔꯗꯨꯅ ꯀꯥꯕ꯭ꯔꯪꯒꯤ ꯊꯧꯔꯤ ꯑꯃꯅ ꯃꯈꯨꯠ ꯈꯨꯗꯥꯡ ꯑꯗꯨꯗ ꯀꯤꯔꯝꯃꯤ, ꯑꯗꯨꯒ "ꯆꯠꯂꯣ" ꯍꯥꯏꯗꯨꯅ ꯍꯥꯏꯔꯛꯂꯝꯃꯤ꯫ ꯆꯥꯎꯇꯣꯟ ꯍꯣꯏ ꯃꯥꯏ ꯀꯔꯤꯁꯨ ꯍꯥꯏꯗꯅ ꯅꯨꯄꯤ ꯑꯁꯤꯅ ꯍꯥꯏꯔꯤꯕ ꯊꯕꯛ ꯑꯁꯤ ꯇꯧꯔꯕꯗꯤ ꯁꯅꯥ ꯂꯨꯄꯥ ꯀꯌꯥ ꯐꯪꯕ ꯌꯥꯏ ꯈꯟꯗꯨꯅ ꯅꯨꯡꯒꯤ ꯌꯨꯝꯖꯥꯎ ꯑꯗꯨꯒꯤ ꯃꯄꯥꯜꯗ ꯊꯣꯔꯛꯇꯨꯅ ꯃꯐꯝ ꯑꯁꯤꯗ ꯁꯤꯡ ꯀꯣꯏꯊꯤ ꯊꯤꯔꯝꯃꯤ꯫ ꯑꯗꯨꯕꯨ ꯌꯥꯝꯅ ꯂꯟꯅ ꯂꯟꯅ ꯁꯤꯡ ꯑꯃ ꯑꯅꯤꯗꯤ ꯇꯥꯔꯝꯃꯤ꯫ ꯁꯤꯡ ꯑꯁꯤꯕꯨ ꯈꯨꯟꯖꯤꯟꯗꯨꯅ ꯃꯄꯣꯠ ꯑꯃ ꯐꯥꯅꯕ ꯀꯣꯏꯊꯤ ꯊꯤꯔꯝꯃꯤ꯫ ꯑꯗꯨꯕꯨ ꯄꯥꯛ ꯄꯥꯛ ꯍꯦꯛ ꯊꯤꯕꯗꯤ ꯐꯪꯂꯝꯗꯦ꯫ ꯐꯅ ꯀꯨꯏꯔꯕꯒꯤ ꯇꯨꯡꯗ ꯁꯤꯡ ꯑꯗꯨ ꯃꯄꯣꯠ ꯐꯥꯔꯗꯨꯅ ꯍꯜꯂꯛꯇꯨꯅ ꯅꯨꯄꯤ ꯑꯗꯨꯗ ꯄꯤꯔꯝꯃꯤ꯫ ꯑꯗꯨꯒ ꯅꯨꯄꯤ ꯑꯗꯨꯗ "ꯑꯩ ꯏꯁꯤꯡ ꯌꯥꯝꯅ ꯈꯧꯔꯥꯡꯂꯦ, ꯈꯤꯇ ꯊꯛꯀꯦ" ꯍꯥꯏꯔꯝꯃꯤ꯫ ꯅꯨꯄꯤ ꯑꯗꯨꯅ ꯏꯁꯤꯡ ꯄꯨꯊꯣꯔꯛꯇꯨꯅ ꯄꯤꯔꯛꯂꯤ꯫ ꯃꯍꯥꯛꯅ ꯏꯁꯤꯡ ꯑꯗꯨ ꯂꯧꯔꯒ ꯊꯛꯀꯦ ꯇꯧꯕ ꯃꯇꯝꯗꯗꯤ ꯄꯥꯇ꯭ꯔ ꯑꯗꯨꯗ ꯌꯥꯎꯔꯤꯕ ꯑꯗꯨ ꯏ ꯉꯥꯛꯇ ꯑꯣꯏꯔꯝꯃꯤ꯫ ꯃꯗꯨ ꯎꯕꯗ ꯃꯍꯥꯛ ꯃꯃꯥꯏ ꯃꯃꯤꯠ ꯑꯗꯨ ꯍꯨꯃꯥꯡ ꯑꯅꯞꯄꯤ ꯀꯥꯡꯂꯤ꯫ ꯑꯗꯨꯒ ꯅꯨꯄꯤ ꯑꯗꯨꯗ ꯀꯤꯊꯤ ꯀꯤꯔꯨꯝ ꯇꯧꯅ ꯌꯦꯡꯂꯛꯂꯝꯃꯤ꯫ ꯃꯍꯥꯛꯀꯤ ꯃꯇꯧ ꯑꯗꯨ ꯎꯕꯗ ꯅꯨꯄꯤ ꯑꯗꯨꯅ ꯃꯣꯡ ꯍꯥꯗꯅ ꯍꯥꯏꯔꯛꯏ, "ꯀꯩꯗꯧꯔꯦ? ꯇꯨꯃꯤꯟꯅ ꯂꯩꯔꯗꯤ? ꯏꯁꯤꯡ ꯌꯥꯝꯅ ꯈꯧꯔꯥꯡꯂꯦ ꯍꯥꯏꯔꯝꯕꯗꯥꯏꯅꯦ, ꯑꯗꯨꯒ ꯇꯨꯃꯤꯟꯅ ꯂꯩꯔꯗꯤ ꯀꯩꯗꯧꯔꯕ? ꯊꯛꯆꯤꯜꯂꯣ꯫" ꯃꯗꯨꯗ ꯆꯥꯎꯇꯣꯟꯅ ꯏꯌꯥ ꯏꯌꯥ ꯇꯧꯅ ꯈꯨꯝꯂꯛꯂꯝꯃꯤ, "ꯐꯔꯦ, ꯑꯩ ꯏꯁꯤꯡ ꯈꯧꯔꯥꯡꯂꯝꯕꯗꯨ ꯀꯔꯤꯁꯨ ꯊꯛꯅꯤꯡꯗ꯭ꯔꯦ꯫" ꯑꯁꯤ ꯍꯥꯏꯔꯒ ꯄꯥꯇ꯭ꯔ ꯑꯗꯨ ꯅꯨꯄꯤ ꯑꯗꯨꯗ ꯑꯃꯨꯛ ꯄꯤꯔꯝꯃꯤ꯫ ꯅꯨꯄꯤ ꯑꯗꯨꯅ ꯄꯥꯇ꯭ꯔ ꯑꯗꯨ ꯂꯧꯔꯒ ꯏ ꯑꯗꯨ ꯊꯛꯆꯤꯟꯈꯤ꯫ ꯑꯗꯨꯒ ꯅꯣꯛꯐꯦꯠ ꯇꯧꯅ ꯍꯥꯏꯔꯝꯃꯤ, "ꯑꯩ ꯅꯍꯥꯛꯀꯤ ꯆꯥꯅꯅꯕ ꯄꯨꯊꯣꯔꯛꯂꯒꯦ꯫ ꯅꯪ ꯉꯥꯏꯍꯥꯛꯇꯪ ꯃꯐꯝ ꯑꯁꯤꯗ ꯄꯣꯊꯥꯔꯝꯃꯨ꯫" ꯑꯁꯤ ꯍꯥꯏꯔꯝꯂꯒ ꯅꯨꯄꯤ ꯑꯗꯨ ꯃꯐꯝ ꯑꯁꯤꯗꯒꯤ ꯊꯣꯛꯈ꯭ꯔꯦ꯫ ꯉꯥꯏꯍꯥꯛꯀꯤ ꯃꯇꯨꯡꯗ ꯑꯄꯥꯛꯄ ꯄꯨꯈꯝ ꯑꯃꯗ ꯑꯍꯤꯡꯕ ꯁꯥꯗꯣꯡꯅ ꯄꯤꯛ ꯊꯟꯅ ꯍꯥꯞꯇꯨꯅ ꯄꯨꯊꯣꯔꯛꯂꯦ꯫ ꯑꯗꯨꯒ ꯆꯥꯎꯇꯣꯟꯗ ꯄꯤꯔꯝꯃꯤ꯫ ꯆꯥꯎꯇꯣꯟ ꯃꯗꯨ ꯎꯕꯗ ꯄꯥꯈꯠꯇꯨꯅ ꯃꯃꯤꯠ ꯃꯅꯥ ꯂꯪꯊꯣꯛꯇꯨꯅ ꯊꯨꯅ ꯍꯥꯏꯔꯛꯂꯝꯃꯤ, "ꯑꯁ, ꯑꯩꯗꯤ ꯀꯩꯝꯇ ꯆꯥꯅꯤꯡꯗ꯭ꯔꯦ, ꯄꯨꯛꯁꯦ ꯄꯤꯛ ꯊꯜꯂꯦ꯫" ꯃꯗꯨꯗ ꯅꯨꯄꯤ ꯑꯗꯨꯅ ꯑꯁꯨꯝꯅ ꯍꯥꯏꯔꯛꯏ, "ꯐꯔꯦ, ꯑꯗꯨꯗꯤ ꯅꯍꯥꯛ ꯅꯨꯡꯉꯥꯏꯅ ꯄꯣꯊꯥꯖꯔꯣ꯫" ꯑꯁꯤ ꯍꯥꯏꯔꯝꯂꯒ ꯅꯨꯄꯤ ꯑꯗꯨ ꯊꯣꯛꯈ꯭ꯔꯦ꯫ ꯅꯨꯄꯤ ꯑꯁꯤ ꯊꯣꯛꯈ꯭ꯔꯕꯗ ꯆꯥꯎꯇꯣꯟ ꯋꯥꯈꯜ ꯇꯧꯔꯛꯏ꯫ ꯃꯍꯥꯛꯅ ꯈꯪꯂꯝꯃꯤ ꯑꯗꯨꯗꯤ ꯅꯨꯄꯤ ꯑꯁꯤ ꯍꯤꯡꯆꯥꯕꯤꯅꯤ꯫ ꯃꯍꯥꯛꯅ ꯉꯁꯤ ꯇꯥꯔꯤꯕ ꯗꯁꯥ ꯑꯁꯤ ꯁꯨꯗꯅ ꯅꯨꯡꯉꯥꯏꯕ ꯄꯥꯝꯂꯨꯕ, ꯀꯥꯟꯅꯗꯕꯗ ꯃꯣꯟꯗ꯭ꯔꯪ ꯁꯥꯟꯅꯔꯨꯕ ꯑꯗꯨꯒꯤ ꯗꯁꯥꯅꯤ ꯈꯪꯂꯗꯨꯅ ꯃꯁꯥꯅ ꯃꯁꯥꯕꯨ ꯌꯥꯝꯅ ꯁꯥꯎꯅꯤꯡꯂꯝꯃꯤ ꯑꯃꯗꯤ ꯅꯤꯡꯉꯝꯗꯕ ꯄꯣꯛꯂꯝꯃꯤ꯫ ꯑꯁꯨꯝꯅ ꯑꯁꯨꯝ ꯈꯟꯅ ꯈꯟꯅ ꯋꯥꯔꯨꯕꯒ ꯀꯩꯒ ꯇꯨꯝꯊꯔꯝꯃꯤ꯫ ꯆꯥꯎꯇꯣꯟꯅ ꯃꯤꯀꯞ ꯊꯣꯛꯂꯛꯄꯗ ꯃꯥꯒꯤ ꯃꯃꯥꯡꯗ ꯅꯨꯄꯤ ꯑꯗꯨ ꯂꯦꯞꯂꯝꯃꯤ꯫ ꯅꯨꯄꯤ ꯑꯗꯨ ꯎꯕꯗ ꯈꯪꯄ꯭ꯔꯦꯛ ꯈꯪꯅ ꯃꯃꯤꯠ ꯃꯅꯥ ꯈꯪꯁꯤꯡ ꯁꯤꯡꯂꯝꯃꯤ꯫ ꯅꯨꯄꯤ ꯑꯁꯤꯅ ꯆꯥꯎꯇꯣꯟꯗ ꯂꯩꯕꯥꯛꯀꯤ ꯆꯐꯨ ꯑꯃ ꯄꯤꯗꯨꯅ, "ꯆꯠꯂꯨ, ꯏꯁꯤꯡ ꯁꯣꯛꯂꯨꯁꯣ꯫" ꯅꯨꯄꯤ ꯑꯗꯨꯒꯤ ꯃꯈꯨꯠꯇꯒꯤ ꯆꯐꯨ ꯑꯗꯨ ꯂꯧꯔꯒ ꯌꯨꯝ ꯑꯗꯨꯗꯒꯤ ꯊꯨꯅ ꯊꯣꯛꯂꯛꯇꯨꯅ ꯏꯁꯤꯡ ꯊꯤꯕ ꯀꯣꯏꯆꯠ ꯆꯠꯂꯝꯃꯤ꯫ ꯃꯃꯩ ꯊꯪꯗ ꯏꯁꯤꯡ ꯀꯣꯝ ꯑꯃ ꯊꯦꯡꯅꯔꯝꯃꯤ꯫ ꯏꯁꯤꯡ ꯁꯣꯛꯀꯦ ꯇꯧꯕ ꯃꯇꯝꯗ ꯀꯣꯝ ꯑꯁꯤꯗꯒꯤ ꯑꯆꯧꯕ ꯑꯃꯨꯕ ꯂꯤꯟ ꯑꯃ ꯊꯣꯛꯂꯛꯇꯨꯅ ꯆꯥꯎꯇꯣꯟꯒꯤ ꯃꯈꯨꯠ ꯈꯨꯗꯥꯡ ꯑꯗꯨ ꯌꯦꯠꯄ ꯍꯧꯔꯛꯈꯤ꯫ ꯃꯍꯥꯛ ꯃꯁꯥꯗ ꯑꯀꯤꯕ ꯑꯃꯠꯇ ꯂꯩꯇꯅ ꯅꯨꯄꯤ ꯑꯗꯨꯅ ꯃꯈꯨꯠꯇ ꯀꯤꯔꯛꯈꯤꯕ ꯀꯥꯕ꯭ꯔꯪꯒꯤ ꯊꯧꯔꯤ ꯑꯗꯨꯅ ꯂꯤꯟ ꯑꯗꯨꯒꯤ ꯃꯉꯛꯇ ꯌꯦꯠꯁꯤꯜꯂꯝꯗꯨꯅ ꯃꯍꯥꯛ ꯆꯦꯜꯂꯛꯇꯨꯅ ꯑꯃꯝꯕ ꯂꯝꯕꯤ ꯑꯗꯨꯗ ꯂꯥꯛꯇꯨꯅ ꯃꯥꯅ ꯇꯧꯈꯤꯕ ꯀꯣꯝ ꯑꯗꯨꯒꯤ ꯃꯊꯛꯇ ꯀꯥꯈꯠꯂꯛꯂꯝꯃꯤ꯫ ꯃꯗꯨꯗꯒꯤ ꯀꯣꯝ ꯑꯗꯨ ꯌꯥꯝꯅ ꯊꯨꯅ ꯐꯨꯝꯖꯤꯟꯗꯨꯅ ꯌꯦꯅꯈꯥ ꯑꯗꯨꯗꯒꯤ ꯊꯣꯛꯂꯛꯂꯝꯃꯤ꯫ ꯁꯨꯃꯥꯡꯂꯣꯝꯗ ꯃꯇꯝ ꯑꯗꯨꯗ ꯃꯥꯒꯤ ꯅꯨꯄꯤ ꯉꯥꯟꯕꯤ ꯃꯥꯒꯤ ꯅꯨꯄꯥꯕꯨ ꯀꯧꯗꯨꯅ ꯀꯞꯂꯝꯃꯤ꯫ ꯃꯇꯝ ꯑꯗꯨꯗ ꯆꯥꯎꯇꯣꯟꯅ ꯃꯥꯒꯤ ꯅꯨꯄꯤꯗ ꯅꯣꯡꯍꯤꯛꯅꯕ ꯈꯣꯟꯖꯦꯜꯗ ꯀꯧꯔꯛꯂꯝꯃꯤ꯫ ꯉꯥꯟꯕꯤꯅ ꯑꯣꯟꯊꯣꯔꯛꯄꯗ ꯃꯥꯒꯤ ꯅꯨꯄꯥ ꯂꯦꯞꯇꯨꯅ ꯂꯩꯔꯝꯕꯗꯨ ꯎꯕꯗ ꯑꯃꯨꯛꯀ ꯍꯦꯟꯅ ꯃꯈꯣꯜ ꯊꯣꯛꯅ ꯀꯞꯂꯛꯂꯝꯃꯤ꯫ ꯆꯥꯎꯇꯣꯟꯅ ꯃꯥꯒꯤ ꯅꯨꯄꯤꯒꯤ ꯃꯅꯥꯛ ꯆꯪꯁꯤꯟꯗꯨꯅ ꯐꯝꯊꯗꯨꯅ ꯃꯥꯒꯤ ꯅꯨꯄꯤꯗ ꯑꯁꯨꯝꯅ ꯍꯥꯏꯔꯝꯃꯤ, "ꯉꯥꯟꯕꯤ, ꯑꯩ ꯌꯥꯝꯅ ꯂꯥꯜꯂꯦ꯫ ꯃꯇꯨꯡ ꯃꯅꯥꯎ ꯑꯃꯨꯛ ꯍꯟꯅ ꯑꯩ ꯃꯣꯟꯗ꯭ꯔꯪ ꯁꯥꯟꯅꯗꯨꯅ ꯂꯩꯊꯣꯛꯂꯔꯣꯏ꯫ ꯅꯨꯃꯤꯠ ꯑꯁꯤꯗꯒꯤ ꯆꯥꯎꯇꯣꯟ ꯃꯇꯝ ꯃꯥꯡꯍꯟꯗꯅ ꯁꯨꯕ ꯅꯣꯝꯕ ꯀꯟꯗꯨꯅ ꯃꯇꯩ ꯃꯅꯥꯎ ꯑꯅꯤ ꯑꯗꯨ ꯅꯨꯡꯉꯥꯏ ꯌꯥꯏꯐꯅ ꯄꯥꯟꯈꯤ꯫" ꯍꯩꯔꯥꯡ ꯂꯩꯔꯥꯡ ꯆꯦꯅꯦꯜꯅ ꯃꯌꯥꯝꯒꯤꯗꯃꯛꯇ ꯄꯨꯖꯔꯛꯂꯤꯕ ꯐꯨꯡꯒꯥ ꯋꯥꯔꯤ ꯉꯁꯤꯒꯤ ꯑꯣꯏꯅꯗꯤ ꯃꯇꯥꯡ ꯁ꯭ꯋꯥꯏꯗ ꯂꯣꯏꯁꯤꯟꯖꯔꯦ꯫ ꯍꯌꯦꯡ ꯅꯨꯡꯉꯥꯏ ꯅꯨꯡꯉꯥꯏꯔꯕ ꯐꯨꯡꯒꯥ ꯋꯥꯔꯤꯁꯤꯡꯒ ꯂꯣꯏꯅꯅ ꯃꯌꯥꯝ ꯄꯨꯂꯞ ꯑꯃꯨꯛ ꯊꯦꯡꯅꯔꯁꯤ꯫